ꯑꯩꯗꯤ ꯁ꯭ꯋꯤꯃꯤꯡ ꯍꯩꯌꯦꯕ ꯊꯥꯏꯅ ꯑꯉꯥꯡ ꯑꯣꯏꯔꯤꯉꯩꯗ ꯇꯨꯔꯦꯟꯒꯁꯦ ꯃꯉꯥꯔꯛ ꯂꯥꯜꯂꯦ ꯁ꯭ꯋꯤꯃꯤꯡꯁꯦ ꯗꯔꯀꯥꯔ ꯑꯣꯏꯗꯦ ꯁ꯭ꯋꯤꯃꯤꯡ ꯍꯩꯇꯕꯈꯩꯒꯤꯗꯤ ꯁꯤ ꯎꯕ ꯌꯥꯔꯅꯤ ꯏꯁꯤꯡ ꯌꯥꯝ ꯆꯥꯎꯕ ꯑꯣꯏꯗꯕꯅꯤ ꯔꯥꯎꯟ ꯔꯥꯎꯟ ꯀꯣꯏꯕ ꯆꯠꯂꯝꯗꯣꯏꯅꯦ ꯑꯗꯨꯒ ꯂꯦꯛꯄꯁꯨ ꯌꯥꯏꯑꯕ ꯁꯤꯗ ꯍꯣꯝ ꯁ꯭ꯇꯦꯁꯨ ꯌꯥꯏꯑꯕ ꯉꯁꯤꯗꯤ ꯑꯩꯈꯣꯏ ꯂꯦꯛꯑꯔꯣꯏ ꯑꯥꯗ ꯂꯩꯁꯦ ꯁꯤꯗ ꯂꯦꯛꯄ ꯌꯥꯏꯌꯦ ꯃꯣꯏ ꯐꯤꯁꯇꯤ ꯀꯌꯥ ꯍꯥꯏꯒꯦ ꯔꯦꯠꯇꯤ ꯍꯣꯝ ꯁ꯭ꯇꯦꯒꯤ ꯈꯪꯗꯦ ꯑꯣꯀꯦ ꯑꯗꯨꯗꯣ ꯍꯪꯗꯣꯔꯛꯑꯒꯦ ꯀꯌꯥ ꯂꯧꯒꯦꯗꯣ ꯃꯣꯏ ꯍꯣꯝ ꯁ꯭ꯇꯦꯒꯤꯁꯦ ꯑꯗꯨꯒ ꯃꯣꯏ ꯍꯥꯏꯖꯔꯛꯀꯦ ꯃꯌꯥꯝꯗ ꯑꯗꯣ ꯀꯅꯥꯅꯣ ꯑꯩꯒꯤ ꯏꯃꯥꯟꯅꯕꯤ ꯇꯥꯔꯣꯏꯅꯕ ꯅꯣꯡꯃ ꯂꯥꯛꯁꯤ ꯁꯤꯗ ꯆꯥꯛꯀ ꯆꯥꯔꯒ ꯍꯥꯎꯅ ꯑꯗꯨꯝ ꯆꯥꯛꯁꯨ ꯑꯗꯨꯝ ꯃꯣꯏ ꯁꯤꯗ ꯑꯗꯨꯝ ꯊꯣꯡꯍꯟꯕ ꯌꯥꯕ ꯃꯥꯜꯂꯦ ꯁꯣ nice place to hang out. ꯑꯩꯈꯣꯏ ꯆꯠꯇꯣꯔꯦ ꯍꯧꯖꯤꯛ ꯄ꯭ꯂꯦꯠ ꯌꯥꯝ ꯍꯥꯎꯔꯦ ꯆꯠꯂꯅꯤ ꯂꯥꯏꯛ ꯏꯕꯥꯅꯤ ꯃꯤ ꯑꯅꯤꯈꯛ ꯇꯣꯡꯉꯒ ꯊꯣꯡꯉꯒ ꯁꯣ ꯃꯌꯥꯝꯁꯨ ꯂꯥꯛꯄꯤꯔꯣ ꯆꯠꯇꯣꯔꯦ ꯌꯨꯝ ꯍꯜꯂꯅꯤ ꯁꯤ ꯔꯥꯎꯟ ꯑꯃ ꯀꯣꯏꯔꯨꯗꯣꯏ ꯅꯠꯇ꯭ꯔꯥ ꯑꯩꯈꯣꯏ ꯁꯤ ꯔꯥꯎꯟ ꯑꯃ ꯀꯣꯏꯔꯨꯗꯣꯏ ꯔꯥꯎꯟ ꯀꯣꯏꯔꯨ ꯍꯥꯏꯔ ꯀꯣꯏꯅꯦ ꯃꯌꯥꯏ ꯆꯥꯂꯨ ꯃꯌꯥꯏ